ꯂꯦꯡꯂꯤ ꯄꯥꯜꯂꯤꯕ ꯄꯨꯝꯅꯃꯛꯁꯤꯅ ꯈꯪꯂꯕꯁꯤꯅ ꯑꯩ ꯅꯪꯕꯨ ꯊꯃꯣꯏ ꯁꯦꯡꯅ ꯅꯨꯡꯁꯤꯌꯦ. ꯀꯔꯤꯒꯤ ꯇꯞꯊꯕ ꯍꯥ ꯑꯩ ꯍꯧꯖꯤꯛꯃꯛ ꯍꯦꯝꯃꯒꯤ ꯃꯌꯨꯝꯗ ꯆꯠꯂꯒꯅꯦ ꯏꯆꯥꯅꯨꯄꯤꯗꯨ ꯄꯨꯔꯒ ꯂꯥꯛꯀꯅꯤ. ꯃꯥꯒꯤ ꯐꯣꯟꯗꯣ ꯑꯣꯐ ꯂꯩꯌꯦ. ꯀꯩꯗꯧꯕ ꯌꯥꯎꯔꯕꯅꯣ ꯈꯪꯗꯦ. ꯅꯣꯏ ꯄꯥꯕꯨꯡ ꯑꯃꯨꯛ ꯆꯪꯉꯛꯑꯗꯤꯅꯦ ꯑꯃꯨꯛ ꯉꯥꯡꯕꯤꯔꯅꯤ. ꯁꯦ ꯀꯣꯛ ꯊꯛꯇꯣꯛꯑꯁꯦ. ꯃꯔꯝ ꯃꯣꯛꯄꯅꯤ ꯆꯥꯁꯤꯗꯤꯁꯦ. ꯄꯥꯕꯨꯡ, ꯅꯁꯥꯅ ꯁꯣꯏꯈꯤ ꯂꯥꯟꯈꯤꯕ ꯀꯌꯥ ꯑꯃ ꯂꯩꯔꯁꯨ ꯉꯥꯛꯄꯤꯌꯨ ꯄꯥꯕꯨꯡ. ꯃꯥꯕꯨ ꯊꯝꯕꯤꯔꯝꯃꯨ ꯄꯥꯕꯨꯡ. ꯍꯌꯦꯡꯗꯣ ꯏꯆꯥꯅꯨꯄꯥ ꯄꯨꯔꯒ ꯍꯦꯛꯇ ꯂꯥꯛꯄꯤꯔꯣ. ꯑꯉꯥꯡ ꯃꯁꯦꯟ ꯍꯥꯟꯅ ꯈꯪꯅꯍꯜꯂꯁꯤ. ꯅꯪꯒꯤ ꯑꯗꯨꯒꯨꯝꯕ ꯅꯨꯄꯥ ꯊꯣꯛꯇꯕ ꯅꯇꯧꯗꯨꯗꯅꯦ ꯑꯩꯅ ꯄꯪꯁꯥꯎꯗ ꯁꯥꯎꯅꯤꯡꯉꯤꯁꯦ. ꯅꯆꯤꯟꯗꯣ ꯊꯤꯔꯤꯗꯨ ꯀꯔꯤꯒꯤꯅꯣ? 바보.